ꯃꯣꯏꯕꯥꯅꯤꯁꯤꯒ ꯑꯃꯨꯛ ꯗꯨꯀꯥꯟꯗ ꯑꯆꯥꯄꯣꯠ ꯆꯥꯅꯦꯅ ꯑꯆꯥꯄꯣꯠ ꯂꯩꯕ ꯆꯪꯉꯦ꯫ ꯃꯤꯃꯤ ꯑꯣꯏꯅ ꯂꯩꯔꯤ ꯃꯥꯅ꯫ ꯍꯦꯜꯂꯣ ꯑꯦꯕ꯭ꯔꯤꯋꯥꯟ, ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ ꯑꯃꯁꯨꯡ ꯁꯛꯈꯪꯐꯝꯅ ꯃꯌꯥꯝ꯫ ꯃꯌꯥꯝ, ꯑꯩ ꯍꯧꯖꯤꯛꯅꯦ ꯑꯩꯈꯣꯏ ꯅꯨ ꯁ꯭ꯀꯨꯜꯗ ꯊꯤꯜꯂꯨꯒꯦꯅ ꯇꯧꯔꯤꯅꯦꯕꯀꯣ꯫ ꯃꯥ ꯑꯦꯛꯖꯥꯝ ꯂꯩꯌꯦꯕ, ꯃꯥꯁꯤꯒ ꯂꯣꯏꯁꯟ ꯑꯣꯏꯅ ꯉꯥꯏ ꯂꯩꯔꯦ꯫ ꯁꯦ ꯑꯩꯈꯣꯏ ꯌꯨꯝꯗꯩ ꯁꯦ ꯈꯔ ꯊꯣꯛꯑꯒ ꯎꯗꯣꯏꯄꯨꯔꯗꯨꯒꯤ ꯑꯩꯒꯤ ꯇꯣꯝ ꯇꯣꯝ ꯇꯣꯡꯉ ꯆꯠꯇꯣꯏꯅꯦꯕꯀꯣ꯫ ꯅꯅꯥꯎꯗꯤ ꯃꯄꯥꯅ ꯊꯤꯜꯂꯝꯃꯦ ꯑꯌꯨꯛꯇ, ꯃꯄꯥ ꯊꯕꯛ ꯂꯩꯌꯦꯅ ꯆꯠꯈ꯭ꯔꯦꯕꯀꯣ꯫ ꯑꯩꯈꯣꯏ ꯅꯨꯁꯤꯅ ꯑꯃꯨꯛ ꯄꯨꯡ 10ꯗꯩ ꯑꯦꯛꯖꯥꯝꯅꯤꯅ ꯑꯩꯅ ꯍꯧꯖꯤꯛ ꯊꯤꯕꯤꯔꯨꯒꯦꯅ ꯇꯧꯔꯤꯅꯦ꯫ ꯉꯥꯏꯍꯥꯛ ꯀꯣꯏꯕ ꯑꯣꯏꯅ ꯁ꯭ꯀꯨꯜ ꯆꯠꯇꯣꯔꯦꯕ ꯑꯩ ꯍꯧꯖꯤꯛ ꯑꯩꯈꯣꯏ ꯅꯨꯒ ꯂꯣꯏꯅꯅ꯫ ꯅꯣꯡ ꯇꯥꯔꯝꯕꯩ ꯂꯧꯕꯨꯛꯀꯁꯦ ꯏꯁꯤꯡꯒ ꯇꯨꯡꯉꯦ꯫ ꯉꯔꯥꯡ ꯅꯨꯡꯗꯥꯡꯁꯨ ꯅꯣꯡ ꯇꯥꯏ꯫ ꯍꯟꯗꯛ ꯈꯔꯅꯤꯁꯦ ꯅꯨꯡꯊꯤꯟ ꯅꯨꯡꯊꯤꯟ ꯑꯣꯏꯔꯒꯗꯤ ꯅꯣꯡꯁꯦ ꯇꯥꯕꯅ ꯀꯩꯅꯣ ꯈꯪꯗꯦ ꯃꯌꯥꯝ꯫ ꯂꯝꯕꯤꯒꯁꯤꯅ ꯑꯃꯨꯛ ꯐꯠꯇ꯭ꯔꯤꯕ ꯂꯣꯏꯔꯦ꯫ ꯉꯁꯤ ꯀꯔꯤ ꯑꯦꯛꯖꯥꯝꯅꯣ ꯂꯩꯗꯣ? Social science. ꯐꯖ ꯊꯥꯖꯔꯝꯃꯣ꯫ ꯑꯩ ꯂꯥꯛꯑ ꯍꯪꯗꯣꯏꯃꯤ ꯀꯌꯥꯝ ꯅꯝꯃꯝꯃꯤ ꯅꯝꯃꯝꯗꯦ ꯍꯥꯏꯗꯅ, ꯅꯠꯇ꯭ꯔꯥ? ꯑꯩꯈꯣꯏ ꯅꯨ ꯆꯪꯈ꯭ꯔꯦ ꯃꯌꯥꯝ꯫ ꯑꯩ ꯍꯦꯛꯇ ꯊꯤꯜꯂꯝꯃꯦ, ꯇꯣꯝ ꯇꯣꯝꯗꯣ ꯁꯨꯝ ꯆꯠꯈ꯭ꯔꯦꯕ, ꯊꯤꯟꯕꯤꯔꯝꯃꯦ, ꯆꯠꯈ꯭ꯔꯦ꯫ ꯑꯩ ꯏꯊꯟꯇ ꯑꯃꯨꯛ ꯉꯥꯏꯍꯧꯔꯦ꯫ ꯆꯠꯇꯣꯏꯁꯦ ꯕꯦꯂꯥꯄꯤ꯫ ꯑꯩꯈꯣꯏ ꯅꯨ ꯊꯝꯃꯝꯃꯒ ꯍꯜꯂꯛꯑꯦ꯫ ꯑꯩꯅꯅꯦ, ꯑꯩꯈꯣꯏ ꯅꯨꯁꯦ ꯊꯥꯖꯟꯈ꯭ꯔ ꯃꯇꯨꯡꯗ ꯉꯥꯏꯍꯥꯛ ꯉꯥꯏꯔꯒ ꯑꯩꯈꯣꯏꯒꯤ ꯏꯄꯥꯝꯒꯤ ꯍꯦꯛ ꯈꯨꯟ ꯊꯪꯅꯕꯒꯤ ꯃꯣꯏ ꯀꯀꯥꯁꯤꯡ ꯊꯣꯛꯄ ꯅꯨꯄꯥ ꯑꯃ ꯂꯥꯛꯑꯦꯕꯀꯣ꯫ ꯑꯗꯨ ꯇꯣꯝꯇꯣꯝꯗꯨꯒ ꯑꯗꯨꯝ ꯇꯣꯡꯉ ꯂꯥꯛꯑꯦ꯫ ꯑꯗꯣ ꯃꯌꯥꯝ, ꯑꯩ ꯍꯧꯖꯤꯛ ꯕ꯭ꯔꯦꯛꯐꯥꯁ ꯇꯧꯒꯦꯅ ꯇꯧꯔꯦꯕꯀꯣ꯫ ꯇꯟ ꯑꯅꯤꯒ ꯂꯧꯔꯦ꯫ ꯇꯟ ꯑꯅꯤꯁꯦ ꯆꯥꯔꯒ ꯍꯧꯖꯤꯛ ꯆꯥ ꯂꯣꯏꯕꯒ ꯑꯃꯨꯛ ꯆꯥꯛ ꯊꯣꯡꯕ ꯆꯪꯗ꯭ꯔꯣꯃꯦꯕꯀꯣ꯫ ꯑꯉꯥꯡ ꯑꯅꯤꯗꯨ ꯉꯥꯏꯍꯥꯛ ꯑꯣꯛꯄ ꯊꯣꯛꯎꯗꯣꯏꯅꯤ, ꯑꯗꯨꯅ ꯄꯞ ꯄꯞ ꯆꯥꯔꯒ ꯑꯗꯨꯝ ꯊꯣꯡꯅꯕ ꯇꯧꯔꯅꯦꯕ꯫ ꯍꯥꯏꯗꯤ ꯑꯌꯨꯛꯇ ꯆꯥꯒꯗꯕꯗꯣ ꯑꯁꯨꯃꯥꯏꯅ ꯑꯩ ꯑꯉꯥꯡ ꯊꯤꯟꯕ ꯆꯠꯀꯗꯕ ꯈꯣꯠꯀꯗꯕ ꯂꯩꯔꯗꯤ ꯆꯥꯕ ꯌꯥꯗꯦ, ꯊꯨꯀꯠꯂꯦꯕ ꯏꯁꯥꯁꯦ꯫ ꯑꯗꯨꯅ ꯑꯩ ꯆꯥꯗꯅ ꯂꯩꯕꯅꯦꯕ꯫ ꯃꯣꯏꯕꯥꯅꯤ ꯊꯤꯜꯂꯣ ꯍꯜꯂꯛꯑꯒ ꯑꯩ ꯏꯁꯥꯁꯦ ꯈꯣꯡ ꯈꯨꯠ ꯍꯥꯝꯗꯣꯛ ꯈꯣꯠꯇꯣꯛꯑ ꯃꯇꯨꯡꯗ ꯑꯩ ꯇꯟꯁꯦ ꯍꯧꯕꯅꯦ꯫ ꯑꯗꯣ ꯍꯧꯖꯤꯛ ꯆꯥꯈꯤꯒꯦ꯫ ꯁꯤ ꯆꯥꯔꯒ ꯑꯗꯩ ꯑꯃꯨꯛ ꯆꯥꯛ ꯑꯃꯨꯛ ꯊꯣꯡꯉꯒ ꯑꯗꯩ ꯑꯃꯨꯛ ꯉꯥꯏꯍꯥꯛ ꯑꯣꯛꯄꯤꯔꯨꯒꯦ꯫ ꯆꯥꯒ ꯇꯟꯒ꯫ ꯍꯧꯖꯤꯛ ꯆꯥꯛ ꯊꯣꯡꯕ ꯍꯧꯒꯠꯂꯦ꯫ ꯃꯪꯒꯟꯒ ꯑꯂꯨꯒ ꯀꯥꯞꯄꯤꯅꯦꯕꯀꯣ, ꯑꯗꯨ ꯁꯣꯛ ꯇꯧꯁꯜꯂꯒꯦ ꯇꯧꯔꯦꯕꯀꯣ꯫ ꯃꯆꯜ ꯁꯣꯛ ꯇꯧꯅꯕ ꯃꯆꯜꯁꯤꯡꯁꯦ ꯁꯣꯏ ꯈꯣꯠꯅ ꯊꯝ ꯂꯩꯔꯦ ꯃꯌꯥꯝ꯫ ꯃꯌꯥꯝ, ꯑꯩ ꯃꯪꯒꯟꯒ ꯑꯂꯨꯒꯁꯦ ꯁꯨꯃꯥꯏꯅ ꯃꯨꯜꯂꯦꯕꯀꯣ, ꯃꯪꯒꯟꯁꯦ꯫ ꯑꯗꯨꯒ ꯑꯂꯨꯁꯤꯁꯨ ꯇꯛꯈꯥꯏꯔꯦ, ꯁꯨꯃꯥꯏꯅ ꯊꯝꯃꯦ꯫ ꯑꯗꯨꯒ ꯁꯣꯛ ꯇꯧꯁꯜꯂꯒꯦ꯫ ꯄꯥꯁꯄꯣꯔꯠ ꯈꯔ ꯁꯣꯛ ꯇꯩꯁꯜꯂꯦ꯫ ꯇꯤꯜꯍꯧ ꯆꯉꯥꯡ ꯂꯩꯅꯕ ꯉꯧꯔꯒꯦ ꯃꯌꯥꯝ꯫ ꯑꯗꯨꯒ ꯆꯅꯝ ꯁꯤꯡꯁꯤꯃꯨꯛ ꯍꯥꯞꯄ ꯉꯧꯔꯅꯤ꯫ ꯁꯤꯅ ꯑꯋꯥ ꯐꯗꯤꯒꯣꯝ, ꯁꯤꯅ ꯃꯣꯔꯣꯛ ꯑꯇꯦꯛꯄꯅꯦꯕ ꯃꯌꯥꯝ꯫ ꯆꯅꯝ ꯑꯃꯨꯛ ꯍꯥꯞꯆꯤꯜꯂꯒꯦ꯫ ꯃꯄꯨꯝ ꯑꯃꯅꯤ ꯌꯥꯎꯍꯜꯂꯦ ꯑꯩꯅ ꯆꯅꯝꯁꯦ꯫ ꯃꯄꯨꯝ ꯑꯃꯅꯤ ꯌꯥꯎꯕ ꯑꯗꯨꯝ ꯆꯥꯕꯗ ꯍꯥꯎꯕꯅꯦ ꯍꯥꯏꯕ꯫ ꯑꯗꯨꯅ ꯃꯄꯨꯝ ꯑꯃꯅꯤ ꯑꯗꯨꯝ ꯌꯥꯎꯍꯜꯂꯦ꯫ ꯑꯩꯈꯣꯏ ꯅꯅꯥꯎꯒ ꯑꯩꯈꯣꯏ ꯅꯨꯒꯁꯦ ꯁꯤꯒꯤ ꯍꯤꯟꯖꯥꯡꯁꯦ ꯌꯥꯝ ꯄꯥꯝꯃꯦꯕ, ꯃꯣꯇꯣꯔ ꯒꯨꯒꯨꯅꯤꯁꯦ ꯌꯥꯝ ꯄꯥꯝꯃꯦ꯫ ꯃꯣꯇꯣꯔ ꯍꯥꯏꯗꯤ ꯃꯪꯒꯟꯗꯨꯅꯤꯀꯣ ꯃꯌꯥꯝ꯫ ꯃꯅꯤꯄꯨꯔꯤ ꯏꯆꯤꯟ ꯏꯅꯥꯎꯁꯤꯡꯅꯗꯤ ꯃꯪꯒꯟ ꯍꯥꯏꯕꯅꯦ, ꯑꯩꯈꯣꯏ ꯁꯤꯗꯗꯤ ꯑꯗꯨꯝ ꯃꯣꯇꯣꯔ ꯍꯥꯏꯌꯦꯕꯀꯣ ꯃꯪꯒꯟꯁꯦ꯫ ꯁꯤꯡ ꯍꯥꯞꯆꯤꯜꯂꯒꯦ꯫ ꯃꯣꯔꯣꯛ ꯑꯇꯦꯛꯄꯁꯤꯃ ꯍꯥꯞꯆꯤꯜꯂꯒꯦ꯫ ꯐꯗꯤꯒꯣꯝꯁꯤꯁꯨ ꯍꯥꯞꯆꯤꯟꯈ꯭ꯔꯒꯦ꯫ ꯌꯥꯝ ꯍꯩꯖꯤꯜꯂꯒꯦ꯫ ꯖꯤꯔꯥ ꯊꯥꯛꯆꯜꯂꯒꯦ꯫ ꯐꯗꯤꯒꯣꯝ ꯃꯔꯨ ꯈꯔꯒ ꯑꯃꯨꯛ ꯊꯥꯛꯆꯜꯂꯒꯦ꯫ ꯃꯌꯥꯝ, ꯀꯂꯔꯗꯤ ꯈꯔ ꯐꯖꯕ ꯋꯥꯠꯂꯦ, ꯃꯣꯔꯣꯛ ꯑꯁꯨꯕ ꯍꯥꯞꯇ꯭ꯔꯦ ꯑꯩꯁꯦ, ꯑꯇꯦꯛꯄꯅ ꯑꯣꯏꯅ ꯍꯥꯞꯄ ꯊꯣꯡꯉꯦ ꯃꯌꯥꯝ꯫ ꯐꯖꯅ ꯁꯧꯍꯟꯈꯤꯒꯦ꯫ ꯉꯥꯏꯍꯥꯛꯀꯤ ꯃꯇꯨꯡꯗ ꯑꯩ ꯍꯥꯡꯗꯣꯛꯑ ꯌꯦꯡꯉꯦ ꯃꯌꯥꯝ, ꯑꯗꯨꯒ ꯑꯩꯒꯤ ꯍꯤꯟꯖꯥꯡꯁꯦ ꯐꯖꯅ ꯃꯨꯜꯂꯝꯃꯦ꯫ ꯑꯗꯨꯒ ꯑꯩ ꯍꯧꯖꯤꯛ ꯐꯖꯅ ꯑꯣꯠꯈꯥꯏꯔꯦꯕꯀꯣ, ꯃꯈꯥꯗꯒ ꯅꯞꯁꯜꯂꯦ ꯐꯖꯅ ꯃꯨꯟꯃꯟꯗꯅꯕꯀꯣ꯫ ꯑꯗꯨꯗꯒꯤ ꯑꯩ ꯍꯧꯖꯤꯛ ꯒꯔꯝ ꯃꯁꯂꯥ ꯈꯔ ꯊꯥꯛꯆꯜꯂꯦ ꯃꯌꯥꯝ꯫ ꯑꯗꯨꯒ ꯑꯃꯨꯛꯀ ꯐꯖꯅ ꯑꯣꯠꯈꯥꯏꯕꯤꯔꯅꯤ꯫ ꯃꯅꯝꯁꯨ ꯐꯖꯅ ꯅꯨꯡꯁꯤꯔꯦꯕꯀꯣ ꯃꯌꯥꯝ꯫ ꯍꯤꯟꯖꯥꯡꯁꯦ ꯍꯥꯎꯒꯗ꯭ꯔꯥ ꯍꯥꯎꯔꯣꯏꯗ꯭ꯔꯗꯤ ꯈꯪꯗ꯭ꯔꯦ, ꯌꯥꯝ ꯊꯋꯥꯏ ꯇꯥꯅꯗꯤ ꯊꯣꯡꯕꯅꯦꯕ꯫ ꯑꯗꯒꯤꯗꯤ ꯒ꯭ꯌꯥꯁ ꯑꯣꯐ ꯇꯧꯔꯦ꯫ ꯑꯗꯨꯒ ꯑꯩ ꯃꯌꯥꯝꯁꯦ ꯑꯩ ꯇꯦꯡꯀꯣꯠ ꯑꯝꯗ ꯁꯔꯞ ꯇꯧꯖꯔꯦ꯫ ꯁꯨꯃꯥꯏꯅ ꯇꯧꯔꯦ ꯑꯩ ꯍꯤꯟꯖꯥꯡꯁꯦ꯫ ꯃꯌꯥꯝ, ꯑꯩ ꯍꯤꯟꯖꯥꯡꯁꯦ ꯍꯥꯎꯒꯗ꯭ꯔꯥ? ꯑꯩꯅ ꯇꯤꯜꯍꯧ ꯃꯀꯛ ꯑꯍꯨꯝ ꯃꯔꯤ ꯑꯃꯁꯨ ꯍꯥꯞꯆꯜꯂꯦ ꯌꯦꯡꯕꯗ ꯐꯖꯅꯕ ꯍꯥꯏꯅ꯫ ꯑꯗꯣ ꯃꯌꯥꯝ, ꯑꯥꯗ ꯑꯉꯥꯡ ꯑꯅꯤꯁꯦ ꯂꯥꯛꯑꯦꯕꯀꯣ꯫ ꯑꯩꯅ ꯊꯣꯛꯂꯛꯄ ꯃꯇꯝꯗ ꯃꯣꯏ ꯑꯅꯤꯁꯦ ꯁꯨꯃꯥꯏꯅ ꯇꯧꯖꯩ ꯍꯥꯏꯕꯗ ꯑꯩꯅ ꯑꯗꯨꯝ ꯂꯦꯞꯄꯗ ꯁꯥꯃꯟꯕꯗꯣ ꯑꯩꯁꯨ ꯉꯥꯏꯍꯥꯛ ꯂꯦꯞꯄꯤꯅꯦꯕ ꯃꯣꯏ ꯃꯅꯦ ꯂꯥꯛꯎꯕ꯫ ꯑꯗꯨꯒ ꯑꯥꯗ ꯃꯣꯏ ꯑꯅꯤ ꯑꯥꯗ ꯂꯥꯛꯏꯁꯦ ꯅꯨꯡꯁꯤꯃꯟꯗꯅ ꯑꯩꯅ ꯁꯨꯝ ꯚꯤꯗꯤꯑꯣ ꯃꯇꯦꯛ ꯑꯃ ꯂꯧꯖꯕꯅꯦꯕꯀꯣ꯫ ꯅꯨꯡꯁꯤ ꯃꯣꯏꯕꯥꯅꯤꯁꯦ ꯃꯈꯣꯡꯒ ꯆꯞꯄꯤ ꯆꯞꯄꯤ ꯇꯧꯅ ꯃꯆꯤꯟ ꯃꯅꯥꯎ ꯂꯥꯛꯃꯤꯟꯅꯩ꯫ ꯊꯣꯛꯂꯛꯄꯗ ꯑꯉꯥꯡ ꯑꯅꯤꯁꯨ ꯆꯥꯎꯔꯛ ꯂꯩꯔꯝꯃꯦ꯫ ꯑꯗꯨꯒ ꯃꯣꯏꯕꯥꯅꯤꯁꯦ ꯑꯃꯨꯛ ꯗꯨꯀꯥꯟꯗ ꯑꯆꯥꯄꯣꯠ ꯆꯥꯅꯦꯅ ꯑꯆꯥꯄꯣꯠ ꯂꯩꯕ ꯆꯪꯉꯤ꯫ ꯃꯤꯃꯤ ꯑꯣꯏꯅ ꯂꯩꯔꯤ ꯃꯥꯅꯦ꯫ ꯂꯥ, ꯂꯥ, ꯂꯥ꯫ ꯑꯩ ꯍꯜꯂꯛꯑꯦ꯫ ꯈꯨꯠꯁꯥ ꯑꯃ ꯇꯧꯔꯦ꯫ ꯑꯩꯅ ꯆꯥꯛꯁꯦ ꯄ꯭ꯔꯞ ꯄ꯭ꯔꯞ ꯊꯣꯡ ꯂꯣꯏꯔꯒ ꯃꯣꯏꯕꯥꯅꯤꯁꯦ ꯂꯧꯔꯛꯑꯅꯤ ꯍꯥꯏꯅ, ꯌꯧꯔꯛꯑꯅꯤ ꯍꯥꯏꯅ ꯑꯩꯅꯅꯦ ꯑꯣꯛ ꯊꯣꯡꯕ ꯃꯣꯏꯕꯥꯅꯤ ꯍꯥꯏꯐꯦꯠ ꯌꯧ ꯂꯩꯔꯝꯃꯦ꯫ ꯑꯗ ꯃꯣꯏꯕꯥꯅꯤ ꯀꯃꯥꯏꯅ ꯇꯧꯔꯤ? ꯀꯩ? ꯍꯜꯂꯛꯄꯁꯦ ꯅꯨꯡꯉꯥꯏꯕ꯭ꯔꯣ? ꯉꯁꯤꯗꯤ ꯈꯣꯡꯅ ꯍꯜꯂꯛꯄꯁꯦ ꯅꯨꯡꯉꯥꯏꯕ꯭ꯔꯥ ꯍꯥꯏꯕ? ꯂꯥꯡꯉꯤ ꯌꯥꯝꯗꯤ꯫ ꯂꯥꯡꯉꯤ꯫ ꯅꯅꯥꯎꯗꯤ ꯉꯁꯤ ꯈꯣꯡꯅ ꯍꯜꯂꯛꯄꯁꯦ ꯅꯨꯡꯉꯥꯏꯕ꯭ꯔꯣ? ꯑꯩ ꯅꯨꯡꯉꯥꯏ꯫ ꯅꯨꯡꯉꯥꯏ꯫ ꯃꯣꯏ ꯁ꯭ꯀꯨꯜꯁꯦ ꯌꯥꯝ ꯂꯥꯞꯄ ꯅꯠꯇꯦꯕ, ꯑꯩꯈꯣꯏ ꯌꯨꯝꯗꯒꯤꯗꯤ ꯄꯨꯡꯈꯥꯏꯃꯨꯛꯇꯤ ꯆꯪꯉꯦ ꯈꯣꯡꯅ ꯆꯠꯄ ꯇꯥꯔꯒꯅ꯫ ꯑꯗꯩ ꯁꯥꯏꯀꯜꯗ ꯈꯪꯗꯦ, ꯕꯥꯏꯛꯇ ꯈꯪꯗꯦ ꯆꯠꯂꯗꯤ 15 ꯃꯤꯅꯤꯠ, 20 ꯃꯤꯅꯤꯠ ꯑꯗꯨꯃꯥꯏꯅ ꯆꯪꯉꯦꯕ ꯃꯌꯥꯝ꯫ ꯈꯨꯠꯁꯥ ꯑꯃ ꯇꯧꯔꯦ ꯉꯁꯤꯗꯤ, ꯑꯣꯝꯆꯥꯛꯅꯩ꯫ ꯅꯨꯡꯗꯥꯡꯗꯅ ꯉꯔꯥꯡ ꯅꯣꯡ ꯇꯞ ꯇꯥꯏ ꯆꯨꯈ꯭ꯔꯦ꯫ ꯉꯁꯤ ꯍꯧꯖꯤꯛꯅ ꯑꯃꯨꯛꯅꯦ ꯅꯨꯡꯁꯥꯁꯦ ꯍꯦꯟꯅ ꯊꯣꯛꯇꯕꯤꯁꯨ ꯑꯣꯝꯆꯥꯛꯅꯕꯤꯗꯣ ꯑꯗꯨ ꯌꯥꯝ ꯑꯣꯏꯌꯦꯕ꯫ ꯃꯌꯥꯝ ꯌꯦꯡꯉꯨꯁꯦ, ꯃꯃꯥ꯫ ꯅꯅꯥꯎꯅ ꯃꯥꯏ ꯕꯦꯒꯇꯨ ꯄꯤꯁꯟꯈ꯭ꯔꯃꯤ, ꯂꯨꯝꯕꯁꯦ ꯁꯪꯒꯟ ꯅꯥꯝꯃꯒ ꯌꯥꯟꯊꯔ ꯃꯥꯜꯂꯦ꯫ ꯍꯥ, ꯃꯃꯥ? ꯃꯌꯥꯝ ꯅꯅꯥꯎ ꯏꯔꯨꯖꯔꯨꯔꯦ, ꯅꯅꯨ ꯃꯣꯏꯕꯥꯅꯤ ꯏꯔꯨꯖ ꯂꯣꯏꯗꯅ ꯆꯥꯛ ꯆꯥꯕ ꯐꯝꯈ꯭ꯔꯦ꯫ ꯀꯩꯀꯩ ꯃꯊꯦꯜꯅꯣ? ꯘꯨꯒꯨꯅꯤꯅꯦ, ꯃꯤꯃꯤꯅꯦ, ꯑꯆꯥꯔꯒ꯫ ꯑꯆꯥꯔꯒ꯫ ꯅꯣꯏ ꯂꯧꯕ ꯂꯥꯛꯊꯣꯛ ꯂꯥꯛꯁꯤꯟ ꯇꯧꯔꯕ ꯃꯊꯦꯜꯒ ꯌꯥꯝ ꯇꯧꯕꯤꯗꯕ ꯑꯩꯅ꯫ ꯋꯥꯔꯦ ꯅꯨꯡꯁꯥꯁꯦ ꯆꯠꯊꯣꯛ ꯆꯠꯁꯤꯟ ꯇꯧꯃꯟꯅ꯫ ꯀꯩꯅꯣ ꯈꯔ ꯍꯥꯡꯒꯠꯂꯒꯁꯨ ꯆꯥꯎꯅ꯫ ꯃꯌꯥꯝ, ꯘꯨꯒꯨꯅꯤꯅꯦ, ꯃꯤꯃꯤꯅꯦ, ꯑꯆꯥꯔꯁꯦ ꯍꯥꯎꯈ꯭ꯔꯦ꯫ ꯌꯥꯝ ꯍꯥꯎꯔꯕꯣ? ꯑꯩꯈꯣꯏꯅꯨ ꯆꯠꯂꯤꯁꯦ ꯃꯌꯥꯝ ꯇ꯭ꯌꯨꯁꯟ ꯆꯠꯂꯤꯅꯦꯕꯀꯣ꯫ ꯅꯣꯡ ꯇꯥꯗꯣꯏꯔꯥ ꯀꯩꯅꯣꯝ ꯇꯧꯔꯤ꯫ ꯇꯤꯟꯗꯥꯁꯦ ꯉꯔꯥꯡꯁꯨ ꯁꯨꯝꯕ ꯃꯇꯝꯗ ꯅꯣꯡ ꯇꯥꯏ ꯀꯟꯅ, ꯉꯁꯤꯁꯨ ꯑꯗꯨꯝ ꯅꯣꯡꯊꯤ ꯃꯪꯉ ꯇꯧꯁꯟꯈꯔꯦ꯫ ꯅꯨꯡꯁꯤꯠꯁꯨ ꯀꯟꯅ ꯁꯤꯠꯂꯛꯑꯦ꯫ ꯆꯠꯈꯔꯦ꯫ ꯑꯩꯈꯣꯏ ꯃꯄꯥꯟ ꯕꯖꯥꯔꯗꯩ ꯍꯜꯂꯛꯄꯗꯅꯦ, ꯑꯩꯈꯣꯏꯒꯤ ꯂꯩꯀꯥꯏꯗ ꯃꯤ ꯏꯟ ꯌꯥꯟꯅ ꯂꯩꯔꯝꯃꯦ ꯍꯥꯏꯌꯦ꯫ ꯑꯗꯨꯒꯩꯗꯨꯒ ꯁꯤ ꯐꯥꯏꯌꯦꯅ ꯂꯩꯔꯛꯏꯅꯤꯗ꯫ ꯁꯤ ꯈꯔ ꯑꯃꯗꯤ ꯉꯧꯈꯠꯂꯦ꯫ ꯁꯤ ꯋꯥꯡꯈꯩ ꯐꯤꯇꯨꯞꯁꯦ ꯂꯣꯏꯔꯦ, ꯀꯨꯆꯨ ꯀꯨꯆꯨ ꯂꯥꯎꯅ ꯀꯨꯔꯤꯕ ꯂꯣꯏꯔꯦ꯫ ꯑꯗꯨ ꯅꯍꯥꯟ ꯑꯩꯈꯣꯏ ꯗꯣꯆꯥꯒꯤ ꯃꯆꯥꯅꯤꯄꯥꯒꯤ ꯃꯧ ꯃꯀꯨ ꯂꯧꯈꯠ ꯆꯠꯄꯗ ꯏꯜꯂꯨꯕꯗꯣ꯫ ꯑꯣꯂꯥꯡꯇꯥꯗ ꯁꯨꯃꯥꯏꯅ ꯆꯅꯥꯡ ꯊꯥꯕ ꯐꯤꯁꯦ ꯏꯟꯕꯗꯤ ꯌꯥꯕ ꯄꯣꯠ ꯅꯠꯇꯦꯗ꯫ ꯑꯗꯨ ꯂꯣꯏꯔꯦ, ꯏꯁꯇꯤ ꯇꯛꯇꯗꯤ ꯌꯥꯔꯔꯣꯏꯁꯦ ꯃꯌꯥꯝ꯫ ꯁꯦ ꯑꯩ ꯍꯧꯖꯤꯛ ꯏꯁꯇꯤ ꯇꯛꯀꯦ ꯇꯧꯔꯝꯃꯤꯅꯦꯕꯀꯣ꯫ ꯂꯣꯏꯔꯦ ꯐꯤꯁꯦ꯫ ꯃꯌꯥꯝ, ꯁꯤꯒꯤ ꯕ꯭ꯂꯥꯎꯁꯁꯤꯒꯤ ꯃꯄꯥꯟꯗ ꯍꯥꯞꯄꯤꯁꯦ ꯐꯖꯕ꯭ꯔꯥ? ꯑꯩꯅ ꯅꯍꯥꯟꯃꯨꯛ ꯁꯦꯝꯃꯤꯅꯦꯕꯀꯣ꯫ ꯀꯨꯏꯔꯦ꯫ ꯑꯩꯅ ꯑꯗꯨꯝ ꯕ꯭ꯂꯥꯎꯁꯁꯦ ꯌꯥꯝ ꯁꯤꯝꯄꯜ ꯑꯣꯏꯌꯦꯅ ꯏꯁꯇꯣꯟꯁꯦ ꯂꯩꯔꯒ ꯑꯩꯅ ꯁꯨꯝ ꯑꯩꯅ ꯅꯞꯁꯟꯕꯅꯦꯕꯀꯣ꯫ ꯐꯖꯕ꯭ꯔꯥ? ꯅꯥꯀꯟ ꯑꯅꯤꯃꯛꯇ ꯅꯞꯄꯅꯦ ꯑꯩꯅ ꯁꯨꯃꯥꯏꯅ꯫ ꯁꯨꯃꯥꯏꯅ ꯅꯞꯄꯅꯦ ꯑꯩꯅ꯫ ꯃꯌꯥꯝ, ꯑꯩ ꯚꯤꯗꯤꯑꯣꯁꯦ ꯉꯁꯤꯒꯤꯗꯤ ꯁ꯭ꯋꯥꯏꯁꯦ ꯁꯨꯝ ꯂꯣꯏꯁꯤꯟꯖꯔꯒꯦ꯫ ꯃꯌꯥꯝ, ꯑꯩꯒꯤ ꯚꯤꯗꯤꯑꯣꯁꯤꯅꯕꯨ ꯅꯨꯡꯉꯥꯏꯕꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯣ ꯑꯃꯁꯨꯡ ꯂꯥꯏꯛ ꯇꯧꯕꯤꯔꯝꯃꯣ꯫ ꯃꯌꯥꯝ, ꯅꯦꯛꯁꯀꯤ ꯚꯤꯗꯤꯑꯣꯗ ꯑꯃꯨꯛ ꯎꯅꯔꯁꯤ꯫